ꯌꯥꯝ ꯅꯨꯡꯉꯥꯏꯕꯅꯤ꯫ ꯑꯩꯗꯤ ꯈꯜꯂꯨꯕꯗ ꯇꯨꯝꯕ ꯌꯥꯗꯦ, ꯅꯨꯄꯤ ꯅꯨꯡꯁꯤꯕ ꯀꯥꯏꯅꯕꯗꯧꯅ ꯅꯨꯡꯗꯥꯡ ꯈꯨꯗꯤꯡ ꯀꯞꯆꯥꯅꯤ꯫ ꯕꯤꯀꯣꯁ ꯑꯩ ꯍꯧꯖꯤꯛ 70 ꯑꯕꯞꯅꯤ꯫ Hello everyone, welcome back to my YouTube channel again. ꯉꯁꯤꯒꯤ ꯚꯤꯗꯤꯑꯣ ꯕ꯭ꯂꯣꯒ ꯑꯁꯤꯗꯤ ꯑꯩꯈꯣꯏꯒꯤ ꯁꯛꯅꯥꯏꯔꯕ ꯑꯩꯈꯣꯏꯒꯤ ꯃꯣꯇꯤꯚꯦꯁꯅꯦꯜ ꯁ꯭ꯄꯤꯀꯔ ꯑꯣꯖꯥ ꯙꯅꯕꯤꯔꯒꯤ ꯁ꯭ꯄꯤꯆ ꯃꯇꯦꯛ ꯑꯃ ꯎꯠꯆꯔꯛꯀꯦ꯫ ꯄꯥꯡꯊꯣꯛꯏꯕ ꯃꯐꯝ ꯚꯦꯅ꯭ꯌꯨ ꯑꯁꯤꯅ ꯑꯩꯈꯣꯏꯒꯤ ꯍꯣꯇꯦꯜ ꯏꯝꯐꯥꯜꯗꯅꯤ꯫ ꯑꯗꯣ ꯍꯧꯖꯤꯛ ꯃꯌꯥꯝ ꯁ꯭ꯄꯤꯆꯇꯣ ꯃꯌꯥꯝ ꯄꯨꯂꯞ ꯃꯤꯠꯌꯦꯡ ꯇꯥꯃꯤꯟꯅꯁꯦ꯫ So let's go. ꯅꯣꯏ ꯅꯍꯥꯁꯤꯡꯁꯦ ꯑꯩꯗꯤ ꯑꯣꯟꯇꯔꯄ꯭ꯔꯦꯅꯔ ꯑꯣꯏꯍꯟꯅꯤꯡꯉꯦꯀꯣ꯫ ꯂꯧ ꯁꯪꯉꯝ ꯑꯃ ꯌꯣꯟꯊꯣꯛꯑꯒ ꯊꯕꯛ ꯇꯧꯒꯗꯣꯏ ꯁꯔꯨꯛꯄꯨꯗꯤ ꯁꯪꯉꯝꯗꯨꯗ ꯄꯨꯈ꯭ꯔꯤ ꯇꯧꯔꯒ ꯏꯖꯔꯦꯜꯒꯤ ꯅꯍꯥ ꯃꯌꯥꯝꯅ ꯌꯣꯛꯏꯕ ꯀꯣꯡꯒ꯭ꯔꯦꯡꯗꯨ ꯌꯣꯛꯑꯒ ꯃꯅꯨꯡꯗ ꯄꯥꯜꯁ ꯌꯥꯎꯍꯜꯂꯗꯤ ꯏꯅꯥꯛ ꯌꯥꯝ ꯊꯨꯅ ꯈꯨꯟꯅꯤꯀꯣ꯫ ꯑꯗꯣ ꯃꯅꯤꯄꯨꯔ ꯀꯣꯟꯇꯦꯛꯁꯇꯁꯨ ꯆꯥꯟꯅꯩ ꯍꯥꯏꯔꯤꯅꯦ ꯑꯩꯈꯣꯏ ꯁꯣꯏꯜꯁꯤꯒꯀꯣ꯫ ꯀꯣꯏꯊꯣꯛꯎꯕ ꯌꯥꯏ ꯏꯖꯔꯦꯜꯒꯗꯣ, ꯌꯦꯡꯉꯨꯕ ꯌꯥꯏ꯫ ꯅꯨꯃꯤꯠ 10ꯅꯤ 20ꯅꯤ ꯇꯝꯃꯒ ꯑꯗꯨꯝ ꯈꯪꯅꯤ, ꯌꯥꯝ ꯂꯥꯏꯕꯖꯥꯠꯅꯤ꯫ ꯏꯖꯔꯦꯜꯁꯤ ꯌꯥꯝ ꯄꯤꯛꯏ, ꯑꯩꯈꯣꯏꯅ ꯍꯦꯜꯂꯤ, ꯃꯅꯤꯄꯨꯔꯅ ꯆꯥꯎꯕ ꯍꯦꯜꯂꯤ, ꯑꯗꯨꯒ ꯃꯅꯤꯄꯨꯔꯒꯤ ꯃꯤꯌꯥꯝꯁꯤꯅꯁꯨ ꯃꯁꯤꯡ ꯍꯦꯜꯂꯤ꯫ ꯑꯗꯨꯕꯨ ꯄ꯭ꯔꯤꯊꯤꯕꯤꯗ ꯃꯥꯁꯦ ꯍꯧꯖꯤꯛ Israel is really at stake, economically, politically, socially. ꯅꯣꯏ ꯊꯥꯖꯔꯣꯏ, ꯃꯣꯏꯒꯤ ꯗꯤꯚꯥꯏꯗꯔꯗꯣ ꯂꯝ ꯂꯩꯖꯗꯕꯅꯤꯅ ꯃꯣꯏ ꯗꯤꯚꯥꯏꯗꯔ ꯂꯝꯕꯤ ꯑꯅꯤꯒꯤ ꯇꯥꯏꯅꯕ ꯑꯩꯈꯣꯏ ꯁꯤ ꯂꯩꯔꯤꯁꯦ, ꯁꯤꯒꯨꯝꯕ ꯍꯦꯟꯖꯥꯡ ꯂꯣꯏ ꯊꯥꯖꯥꯠꯅꯤ꯫ ꯃꯣꯏ ꯂꯝ ꯂꯩꯄꯣꯠꯇꯦ ꯀꯩꯅꯣ, they are nomadic tribes꯫ ꯀꯣꯏꯆꯠ ꯆꯠꯂꯒ ꯂꯩꯔꯝꯃꯤꯅꯦ꯫ ꯑꯃꯦꯔꯤꯀꯥꯅ ꯑꯩꯒꯨꯝꯕ ꯁꯨꯄꯔ ꯄꯥꯋꯔ ꯑꯃ ꯂꯩꯔꯒ ꯃꯥꯕꯨ ꯁꯨꯃꯥꯏꯅ ꯂꯩꯍꯟꯒꯗ꯭ꯔꯥ ꯍꯥꯏꯅ ꯗꯤꯖꯔꯠ ꯑꯃꯗ ꯄꯤꯁꯜꯂꯤꯅꯦ꯫ ꯃꯣꯏꯒꯤ ꯃꯤ ꯃꯌꯥꯝꯁꯤꯅ ꯄ꯭ꯔꯤꯊꯤꯕꯤꯒꯤ ꯇꯣꯉꯥꯟ ꯇꯣꯉꯥꯟꯕ ꯂꯝꯗ ꯊꯕꯛ ꯇꯧꯈꯤꯕ ꯃꯌꯥꯝꯁꯤꯅ ꯄꯩꯁꯥ ꯈꯥꯏꯅꯔꯒ ꯕꯦꯡ ꯑꯃꯗ ꯊꯝꯃꯤꯅꯤ ꯂꯝ ꯂꯩꯒꯦꯅ꯫ See their sense of nationalism, sense of belongingness. ꯑꯗꯒꯤꯗꯤ ꯂꯝꯗꯨ ꯄꯤꯔ ꯃꯇꯨꯡꯗ ꯃꯣꯏꯅ ꯏꯁꯤꯡꯁꯤ ꯀꯃꯥꯏꯅ ꯂꯩꯒꯗꯒꯦꯅ ꯑꯪꯒꯨꯔꯁꯤ ꯄꯥꯛ ꯄꯥꯛꯅ ꯊꯥꯕꯅꯦꯕ꯫ ꯑꯗꯨꯒ ꯅꯛꯅꯕ ꯂꯝ ꯏꯅꯥꯛ ꯈꯨꯟꯕꯁꯤꯡꯁꯤꯗ ꯍꯥꯏꯖꯔꯒ ꯅꯨꯡꯇꯤꯒꯤ ꯏꯁꯤꯡ ꯆꯥꯏꯍꯟꯕꯅꯦ ꯑꯦꯔꯣꯄ꯭ꯂꯦꯟꯗꯨꯀꯣ, ꯑꯌꯨꯛꯁꯨ ꯅꯨꯡꯗꯥꯡꯁꯨ, ꯑꯌꯨꯛꯁꯨ ꯅꯨꯡꯗꯥꯡꯁꯨ꯫ ꯆꯍꯤ 4-5 ꯑꯪꯒꯨꯔꯁꯤ ꯂꯦꯞꯇꯅ ꯊꯥꯔꯛꯄꯗ ꯌꯣꯟꯁꯨ ꯚꯥꯔꯤ ꯌꯣꯜꯂꯦ, ꯏꯁꯤꯡꯁꯨ ꯂꯩꯔꯦ꯫ ꯉꯁꯤꯗꯤ ꯂꯩꯇꯕ ꯑꯝꯇ ꯌꯥꯎꯈꯤꯗ꯭ꯔꯦ ꯃꯣꯏꯗꯣ꯫ ꯁꯤ ꯀꯔꯤꯒꯤꯅꯣ? Because they possess the national character. National ꯀꯦꯔꯦꯛꯇꯔꯗꯤ ꯀꯩꯅꯣ? Hard working, sincerity, punctuality, discipline, firm determination, sacrificing spirit, sense of belongingness, sense of patriotism. ꯅꯣꯏꯅ ꯂꯥꯏꯔꯤꯛ ꯇꯝꯕ ꯃꯇꯝꯗ ꯁꯤ ꯌꯥꯎꯅꯅꯕ ꯀꯗꯥꯏꯗ ꯇꯝꯃꯛꯑꯒꯦꯕ? ꯅꯣꯏꯅ ꯑꯣꯐꯤꯁꯥꯔ ꯑꯣꯏꯅꯤꯡꯉꯤꯗꯨ ꯀꯩꯐꯥꯎꯒꯤ ꯅꯠꯇꯦ, ꯅꯨꯄꯤ ꯂꯣꯟꯕꯒ ꯌꯨ ꯊꯛꯅꯅꯕꯅꯦꯕ꯫ ꯇꯣꯂꯣꯞ ꯐꯪꯕ ꯅꯨꯃꯤꯠꯇ ꯅꯨꯄꯤ ꯃꯄꯥꯝꯗ ꯃꯃꯥ ꯃꯄꯥ ꯄꯤꯖꯗꯕ꯫ ꯑꯗꯨ ꯉꯥꯛꯇ ꯂꯥꯏꯔꯤꯛ ꯍꯩꯕ ꯑꯣꯏꯅ ꯐꯥꯎꯔꯛꯑꯗꯤ ꯃꯅꯤꯄꯨꯔꯗꯤ ꯅꯨꯡꯉꯥꯏꯔꯅꯦ꯫ ꯑꯗꯨꯅꯕꯨ ꯅꯝꯕꯨꯜ ꯇꯨꯔꯦꯜ ꯈꯨꯠꯅ ꯁꯣꯛꯄ ꯌꯥꯗ꯭ꯔꯦ, ꯏꯝꯐꯥꯜ ꯇꯨꯔꯦꯜ ꯌꯥꯗ꯭ꯔꯦ, ꯏꯔꯤꯟ ꯇꯨꯔꯦꯜ ꯌꯥꯗ꯭ꯔꯦ, ꯀꯩꯊꯦꯜ ꯑꯃꯠꯇ ꯃꯅꯝ ꯅꯨꯡꯁꯤꯕ ꯌꯥꯎꯗ꯭ꯔꯦ, ꯅꯥꯂꯥ ꯑꯝꯇ ꯏꯁꯤꯡ ꯆꯦꯟꯗ꯭ꯔꯦ, ꯂꯣꯛꯇꯥꯛ ꯁꯔꯕꯅꯥꯁ, ꯀꯩꯕꯨꯜ ꯂꯝꯖꯥꯎ within a very few decade ꯂꯨꯞꯈ꯭ꯔꯅꯤ꯫ This is your Manipur. ꯌꯥꯝ ꯅꯨꯡꯉꯥꯏꯕꯅꯤ꯫ ꯑꯩꯗꯤ ꯈꯜꯂꯨꯕꯗ ꯇꯨꯝꯕ ꯌꯥꯗꯦ, ꯅꯨꯄꯤ ꯅꯨꯡꯁꯤꯕ ꯀꯥꯏꯅꯕꯗꯧꯅ ꯅꯨꯡꯗꯥꯡ ꯈꯨꯗꯤꯡ ꯀꯞꯆꯥꯅꯤ꯫ Because ꯑꯩ ꯍꯧꯖꯤꯛ 70 ꯑꯕꯞꯅꯤ꯫ ꯍꯤꯡꯒꯦ ꯍꯤꯡꯉꯗ ꯆꯍꯤ 15 ꯃꯉꯥꯏ꯫ ꯇꯨꯝꯕꯒꯤ ꯆꯍꯤ 3 ꯈꯥꯏꯗꯣꯛꯈ꯭ꯔꯣ꯫ ꯅꯣꯏꯒ ꯂꯣꯏꯅꯗꯣꯏꯁꯦ only 12 years꯫ ꯑꯗꯨꯅ ꯃꯅꯤꯄꯨꯔ ꯑꯃ ꯎꯕ ꯉꯝꯃꯣꯏꯗ꯭ꯔꯥ ꯍꯥꯏꯅ ꯌꯥꯝ ꯋꯥꯏ꯫ ꯑꯗ ꯑꯅꯧꯕ ꯃꯅꯤꯄꯨꯔꯗꯣ, it should be given by you, both hill and the valley brothers ꯀꯣ꯫ ꯑꯗꯨꯅ ꯉꯁꯤꯁꯦ ꯌꯥꯝ ꯅꯨꯡꯉꯥꯏ꯫ ꯅꯣꯏ